ꯑꯗꯣ ꯃꯅꯤꯗꯩꯃ ꯉꯁꯤ ꯀꯣꯏꯁꯟ ꯌꯥꯝ ꯇꯦꯟꯕ ꯀꯣꯏꯁꯟ ꯈꯔ ꯍꯪꯖꯒꯦꯀꯣ꯫ ꯃꯅꯤꯗꯩꯃꯒꯤ ꯊꯃꯣꯏ ꯅꯨꯡꯗꯩ ꯍꯥꯏꯕꯤꯔꯛꯑꯣ꯫ ꯑꯁꯦꯡꯕ ꯄꯣꯠꯇꯣ ꯀꯥꯟꯅꯩ ꯅꯠꯇ꯭ꯔ ꯀꯥꯟꯅꯗꯦ? ꯃꯅꯤꯗꯩꯃꯅ ꯁꯤꯗꯩꯁꯤ, ꯃꯅꯤꯗꯩꯃ ꯑꯣꯜꯔꯦꯗꯤ ꯁꯤꯗꯩꯁꯨ ꯀꯣꯆꯤꯡ ꯀꯌꯥ ꯑꯃ ꯌꯥꯎꯔꯕ, ꯇ꯭ꯔꯦꯅꯤꯡ ꯀꯌꯥ ꯑꯃ ꯌꯥꯎꯔꯕ ꯃꯤꯑꯣꯏ ꯑꯃꯅꯤ꯫ ꯑꯗꯨꯅ ꯃꯅꯤꯗꯩꯃ ꯁꯤꯗ ꯑꯦꯛꯁꯄꯤꯔꯤꯌꯦꯟꯁ ꯀꯌꯥ ꯑꯃ ꯂꯩꯔꯕꯅꯤ꯫ ꯑꯗꯨꯅ ꯃꯅꯤꯗꯩꯃꯗ ꯑꯩꯅ ꯍꯪꯉꯤꯁꯦ, 5 ꯗꯦꯖꯀꯤ ꯃꯃꯥꯡꯗ ꯑꯣꯔ ꯃꯃꯥꯡꯗ ꯇ꯭ꯔꯦꯅꯤꯡ, ꯑꯩꯒꯤ ꯇ꯭ꯔꯦꯅꯤꯡꯗ ꯑꯇꯣꯞꯄꯗ ꯌꯥꯎꯕ ꯃꯇꯝꯗ, ꯑꯗꯨꯒꯤ ꯃꯃꯥꯡꯗ ꯑꯣꯏꯇꯥꯔꯁꯨ, ꯃꯅꯤꯂꯩꯃꯅ ꯂꯩꯔꯝꯃꯤꯕ ꯄꯣꯖꯤꯁꯟꯗꯨꯒ ꯍꯧꯖꯤꯛ ꯍꯧꯖꯤꯛ ꯑꯩꯅ ꯁꯤꯒꯤ 5 ꯗꯦꯖꯃꯛꯇꯤ ꯁꯨꯗ꯭ꯔꯤ, ꯉꯁꯤ ꯁꯨꯗꯣꯏꯅꯤ, ꯁꯤꯒꯤꯗ ꯑꯩꯅ ꯁꯤꯌꯔ ꯇꯧꯔꯤꯕ, ꯈꯪꯖꯕ ꯈꯔ ꯁꯤꯌꯔ ꯇꯧꯔꯤꯕ ꯃꯌꯥꯝꯗ, ꯁꯤ ꯄꯣꯠꯁꯤꯅ ꯃꯅꯤꯂꯩꯃꯗ ꯍꯧꯖꯤꯛ ꯍꯧꯖꯤꯛꯇ, ꯑꯗꯒꯤꯗꯤ ꯐ꯭ꯌꯨꯆꯔꯗ ꯁꯤꯁꯤꯅ ꯀꯌꯥꯃꯨꯛ ꯌꯥꯝ ꯆꯥꯎꯅ, ꯑꯗꯒꯤꯗꯤ ꯀꯌꯥꯃꯨꯛ ꯌꯥꯝꯅ ꯁꯤꯁꯤꯅ ꯃꯅꯤꯂꯩꯃꯒꯤ ꯂꯥꯏꯐꯇ, ꯕꯤꯖꯤꯅꯦꯁ ꯂꯥꯏꯐꯇ ꯇ꯭ꯔꯥꯟꯁꯐꯣꯔꯃꯦꯁꯟ ꯀꯌꯥꯃꯨꯛ ꯌꯥꯝꯅ ꯄꯤꯔꯛꯀꯗꯒꯦ, ꯑꯗꯒꯤ ꯄꯤꯕ ꯇꯁꯦꯡꯅ ꯉꯝꯒꯗ꯭ꯔꯥ ꯉꯝꯃꯣꯏꯗ꯭ꯔꯥ? ꯁꯤꯒꯤ ꯁꯦꯁꯟꯁꯦ ꯌꯥꯎꯔꯨꯕ ꯃꯇꯝꯗ ꯃꯅꯤꯂꯩꯃꯅ, ꯑꯣꯀꯦ, ꯁꯤ ꯁꯦꯁꯟꯁꯦ ꯌꯥꯎꯔꯕꯗ ꯑꯩꯉꯣꯟꯗ ꯀꯥꯟꯅꯕ ꯑꯃ ꯐꯪꯉꯤ, ꯊꯃꯣꯏꯅꯨꯡꯗ ꯇꯆ ꯇꯧꯕ꯭ꯔꯥ ꯇꯧꯗꯕ꯭ꯔꯥ ꯍꯥꯏꯕꯗꯣ ꯃꯅꯤꯂꯩꯃꯅ ꯌꯥꯝꯅ ꯑꯣꯅꯦꯁ ꯑꯣꯏꯅ ꯊꯝꯕꯤꯔꯛꯑꯣ, ꯃꯌꯥꯝꯗꯁꯨ ꯈꯪꯅꯕ, ꯑꯗꯒꯤꯗꯤ ꯑꯩꯁꯨ ꯈꯪꯅꯕ, ꯍꯥꯏꯗꯤ ꯃꯅꯤꯂꯩꯃꯅ ꯀꯩ, ꯑꯩꯒꯤ ꯇꯤꯝꯉꯩꯅꯁꯨ ꯈꯪꯅꯕ, ꯃꯅꯤꯂꯩꯃꯅ ꯇꯁꯦꯡꯅ ꯀꯩ ꯐꯥꯎꯕꯤ, ꯅꯠꯇ꯭ꯔꯒ ꯁꯤ ꯇ꯭ꯔꯦꯅꯤꯡꯁꯤ ꯌꯥꯎꯔꯨꯕ ꯃꯇꯝꯗ, ꯑꯣꯀꯦ, ꯁꯤꯗꯩ ꯁꯤꯕꯨꯛꯇ ꯑꯩ ꯀꯥꯟꯅꯕ ꯐꯪꯉꯦ, ꯁꯤꯗꯩ ꯁꯤꯕꯨꯛꯇ ꯑꯩ ꯁꯨꯃꯥꯏꯅ ꯇꯧꯔꯦ ꯍꯥꯏꯕꯗꯣ ꯑꯝꯇꯪ ꯇ꯭ꯔꯥꯟꯁꯄꯦꯔꯦꯟ ꯑꯣꯏꯅ ꯊꯝꯕꯤꯔꯛꯑꯣ꯫ ꯀꯩꯝꯇ ꯂꯣꯠꯄꯤꯒꯅꯨꯀꯣ, ꯐꯔꯁꯨ ꯐꯩ, ꯐꯠꯇ꯭ꯔꯁꯨ ꯐꯠꯇꯦ꯫ ꯗꯦꯅꯤꯁ, ꯁꯤꯒꯤ 5 ꯗꯦꯖ ꯋꯥꯛꯁꯣꯞꯁꯦ, ꯁꯤꯁꯦ ꯌꯥꯎꯗ꯭ꯔꯤꯉꯩ ꯃꯃꯥꯡꯗ ꯑꯩ ꯑꯗꯨꯝ ꯍꯥꯟꯅ ꯀꯣꯆꯤꯡꯒꯨꯝꯕ ꯑꯇꯣꯞꯄ ꯌꯥꯝ ꯌꯥꯎꯔꯝꯃꯦꯀꯣ꯫ ꯑꯗꯣ ꯋꯥꯛꯁꯣꯞ ꯃꯌꯥꯝ ꯌꯥꯎꯈ꯭ꯔꯦ, ꯌꯥꯎꯔꯒꯁꯨ ꯑꯩꯉꯣꯟꯗ ꯀ꯭ꯂꯦꯔꯤꯇꯤ ꯑꯃ ꯂꯩꯇꯕ ꯍꯥꯏꯇꯥꯔꯦ, ꯏꯟꯐꯣꯔꯃꯦꯁꯟ ꯑꯣꯚꯔꯋꯦꯜꯝ ꯑꯣꯏꯈꯤꯕ ꯃꯌꯥꯝ ꯑꯃ ꯂꯩꯈ꯭ꯔꯦ꯫ ꯑꯗ ꯇꯁꯦꯡꯅ ꯁꯤꯒꯤ ꯀꯩꯅꯣꯁꯦ, ꯋꯥꯛꯁꯣꯞꯁꯦ ꯑꯩ ꯑꯍꯥꯟꯕꯗ ꯂꯩ ꯈꯪꯗꯦꯕ꯫ ꯌꯨꯇ꯭ꯌꯨꯕꯇ ꯑꯩꯈꯣꯏꯅ ꯁꯨꯃꯥꯏꯅ ꯁꯣꯔꯠꯇ ꯊꯥꯒꯠꯂꯛꯄꯗ ꯃꯤ ꯁꯨꯃꯥꯏꯅ ꯄꯤꯕꯤꯀꯣ, ꯑꯗꯨꯃꯥꯏꯅ ꯇꯧꯕꯗꯒꯤ ꯁꯤ, ꯑꯣ, ꯁꯨꯃꯥꯏꯅ ꯀꯩꯅꯣ ꯑꯃ ꯂꯩ ꯃꯥꯜꯂꯦ ꯁꯤ ꯈꯪꯉꯛꯄꯅꯦꯕꯀꯣ, ꯑꯍꯥꯟꯕꯗ꯫ ꯀꯣꯟꯅ ꯀꯣꯟꯅ ꯈꯪꯉꯛꯄꯅꯦ꯫ ꯑꯗ ꯈꯪꯉꯀꯥꯟꯗ ꯑꯩꯉꯣꯟꯗ ꯀ꯭ꯂꯦꯔꯤꯇꯤ ꯑꯃ ꯑꯗꯨꯝ ꯋꯥꯠꯄ ꯍꯥꯏꯇꯥꯔꯦ꯫ ꯑꯗꯣ ꯑꯩꯅ ꯁꯤꯒꯤ ꯀꯣꯔꯁꯁꯤ, ꯋꯥꯛꯁꯣꯞꯁꯤ ꯌꯥꯎꯗ꯭ꯔꯤꯉꯩꯗ ꯑꯩꯉꯣꯟꯗ ꯑꯦꯛꯁꯄꯦꯛꯇꯦꯁꯟ ꯑꯃ ꯂꯩꯔꯒ ꯌꯥꯎꯕꯅꯦꯕ ꯇꯁꯦꯡꯅ ꯁꯤꯒꯤ ꯀꯩꯅꯣꯁꯦ꯫ ꯑꯩꯉꯣꯟꯗ ꯐꯤꯜ ꯑꯞ, ꯍꯥꯏꯗꯤ ꯏꯟꯐꯣꯔꯃꯦꯁꯟ ꯑꯃ ꯂꯩꯔꯒꯁꯨ ꯀ꯭ꯂꯦꯔꯤꯇꯤ ꯂꯩꯇꯕꯗꯣ꯫ ꯀ꯭ꯂꯦꯔꯤꯇꯤ ꯂꯩꯇꯕꯗꯨ ꯇꯁꯦꯡꯅ ꯑꯗꯨꯒꯤ ꯀ꯭ꯂꯦꯔꯤꯇꯤꯗꯣ ꯁꯤꯒꯤ ꯀꯩꯅꯣꯗꯒꯤ, ꯋꯥꯛꯁꯣꯞꯇꯨꯗꯒꯤ ꯑꯦꯛꯁꯄꯦꯛ ꯇꯧꯔꯒ ꯌꯥꯎꯕꯅꯦ꯫ ꯑꯗ ꯌꯥꯎꯔꯀꯥꯟꯗ ꯀꯩꯅꯣꯁꯦ, ꯉꯁꯥꯏ ꯑꯩꯅ ꯑꯦꯛꯁꯄꯦꯛ ꯇꯧꯔꯝꯃꯤꯗꯣ ꯑꯗꯨꯗꯒꯤ 10 ꯇꯥꯏꯝ ꯍꯦꯟꯅ ꯚꯦꯂꯨꯁꯦ ꯑꯩ ꯑꯗꯨꯝ ꯒꯦꯟ ꯇꯧꯕ ꯉꯝꯃꯦꯀꯣ ꯁꯤꯁꯦ꯫ ꯍꯥꯏꯗꯤ ꯑꯩꯅ ꯆꯠꯇꯧꯕ ꯀ꯭ꯂꯦꯔꯤꯇꯤꯁꯦ ꯀꯥꯏꯗꯅꯣ ꯍꯥꯏꯕꯗꯣ ꯑꯗꯨ ꯈꯪꯕ ꯉꯝꯃꯦꯕꯀꯣ꯫ ꯇꯁꯦꯡꯅ ꯁꯤꯒꯤ ꯀꯩꯅꯣꯁꯤꯗꯤ ꯑꯩꯅ ꯁꯤꯗ ꯌꯥꯎꯋꯦ ꯈꯣꯠꯂꯦꯅ ꯍꯥꯏꯖꯕ ꯈꯛꯇꯃꯛ ꯀꯩꯝ ꯅꯠꯇꯦꯀꯣ, ꯑꯗꯨꯝ ꯌꯥꯎꯕ ꯃꯤꯗꯨ ꯑꯗꯨꯝ ꯈꯪꯅꯤꯀꯣ ꯁꯤ ꯀ꯭ꯂꯦꯔꯤꯇꯤ ꯂꯩ ꯂꯩꯇꯦ ꯍꯥꯏꯕꯗꯨꯗꯤ꯫ ꯑꯗꯨꯒ ꯁꯤꯒꯤ ꯀꯩꯅꯣ ꯋꯥꯛꯁꯣꯞꯁꯦ ꯁꯤꯁꯤꯒꯤ ꯑꯣꯏꯅ ꯄꯔꯁꯅꯦꯜꯂꯤ ꯑꯩꯅ ꯍꯥꯏꯇꯥꯔꯦ, ꯑꯩꯒꯤ ꯑꯣꯏꯅ ꯌꯥꯝ ꯅꯨꯡꯉꯥꯏꯖꯕ ꯑꯃ ꯍꯥꯏꯔꯒꯗꯤ ꯑꯩꯈꯣꯏꯒꯤ ꯕꯦꯁꯤꯛꯇꯒꯤ ꯐꯖꯅ ꯇꯥꯛꯄ ꯅꯠꯇꯦ, ꯋꯦ ꯑꯣꯐ ꯑꯦꯛꯁꯄ꯭ꯂꯦꯅꯦꯁꯟꯁꯦ ꯁꯤꯒꯤ ꯌꯥꯝ ꯁꯤꯝꯄꯜ ꯑꯣꯏꯌꯦꯕꯀꯣ꯫ ꯍꯥꯏꯗꯤ ꯑꯣꯟꯂꯥꯏꯟꯅꯤ ꯍꯥꯏꯔꯒ ꯇꯦꯛꯅꯤꯀꯦꯜ ꯍꯩꯒꯗꯕꯅꯤ, ꯑꯗꯨ ꯅꯠꯇꯕꯗ, ꯖꯁ ꯑꯩꯈꯣꯏꯒꯤ ꯑꯉꯥꯡ ꯃꯆꯥ ꯑꯃꯅ ꯍꯥꯏꯇꯥꯔꯦꯀꯣ, ABC, ꯑꯩꯈꯣꯏ ABC ꯇꯥꯛꯄꯗ ABC ꯑꯗꯨ ꯅꯠꯇꯕ, ꯑꯩꯈꯣꯏꯒꯤ A ꯍꯥꯏꯔꯒꯁꯨ Aꯁꯦ ꯀꯃꯥꯏꯅ ꯏꯒꯗꯒꯦ ꯍꯥꯏꯔꯒ ꯍꯣꯜ ꯐꯣꯜꯗꯤꯡ ꯄ꯭ꯔꯣꯁꯦꯁꯇꯣ, ꯍꯥꯏꯗꯤ ꯂꯣꯒꯏꯟ ꯆꯪ ꯁꯥꯏꯟ ꯏꯟ ꯐꯥꯎ ꯌꯥꯎꯅ ꯇꯥꯛꯄꯁꯤꯗꯅꯤꯅꯦ꯫ ꯁꯨꯃꯥꯏꯅ ꯁꯤ ꯈꯨꯇꯥꯛꯁꯦ ꯑꯩꯅ ꯑꯇꯣꯞꯄ ꯀꯣꯆꯤꯡꯁꯤꯡ ꯌꯥꯎꯔꯛꯄ ꯀꯥꯟꯗ, ꯍꯥꯏꯗꯤ ꯁꯨꯃꯥꯏꯅ ꯁꯤ ꯇꯧꯒꯗꯕꯅꯤ ꯍꯥꯏꯔꯒ ꯖꯁ ꯁꯣꯔꯠꯀꯠ ꯑꯣꯏꯈꯤꯕꯗꯣ, ꯑꯗꯨꯃꯥꯏꯅ ꯑꯣꯏꯗꯕꯤꯗꯀꯣ, ꯍꯥꯏꯗꯤ ꯁꯤꯕꯨꯛ ꯁꯨꯃꯥꯏꯅ ꯇꯧꯒꯗꯧꯅꯤ ꯍꯥꯏꯗꯤ ꯌꯥꯝ ꯂꯥꯏꯅ, ꯌꯥꯝ ꯁꯤꯝꯄꯜ ꯑꯣꯏꯅ ꯇꯥꯛꯑꯦꯕꯀꯣ꯫ ꯑꯗꯨꯒ ꯇꯁꯦꯡꯅ ꯁꯤꯒꯤ ꯀꯩꯅꯣꯁꯤꯗꯒꯤꯗꯤ ꯑꯩꯒꯤ ꯑꯣꯏꯅꯗꯤ ꯑꯩꯅ ꯑꯦꯛꯁꯄꯦꯛ ꯇꯧꯔꯝꯕꯗꯣ ꯑꯗꯨ ꯑꯗꯨꯝ ꯐꯪꯕ ꯉꯝꯃꯦ ꯍꯧꯖꯤꯛꯐꯥꯎꯒꯤ ꯑꯣꯏꯅꯗꯤ꯫ ꯁꯤꯒꯤ ꯋꯥꯛꯁꯣꯞꯁꯤꯗꯒꯤ ꯀ꯭ꯂꯦꯔꯤꯇꯤꯗꯣ ꯐꯖꯅ ꯁꯦꯡꯉꯦꯕ ꯑꯩꯉꯣꯟꯗ ꯍꯧꯖꯤꯛꯀꯣ꯫ Yes. Okay. Thank you, thank you, ꯃꯅꯤꯂꯩꯃ꯫ ꯌꯥꯝꯅ ꯐꯖꯕ, ꯌꯥꯝꯅ ꯚꯦꯂꯨꯑꯦꯕꯜ ꯑꯣꯏꯕ ꯐꯤꯗꯕꯦꯛꯅꯤꯀꯣ ꯃꯅꯤꯂꯩꯃꯅ ꯍꯧꯖꯤꯛ ꯍꯥꯏꯕꯤꯔꯤꯗꯣ, ꯃꯌꯥꯝꯅꯁꯨ ꯈꯪꯅꯕ ꯌꯥꯝ ꯊꯥꯒꯠꯆꯔꯤꯀꯣ꯫ ꯑꯗꯣ ꯑꯩꯅ ꯍꯧꯖꯤꯛ ꯍꯪꯗꯣꯏꯁꯤ ꯃꯅꯤꯂꯩꯃꯗ, ꯑꯣꯀꯦ, ꯋꯥꯛꯁꯣꯞꯇꯤ ꯌꯥꯎꯔꯦ, ꯋꯥꯛꯁꯣꯞ ꯌꯥꯎꯕ ꯃꯤ ꯌꯥꯝ ꯌꯥꯎꯔꯦꯀꯣ, ꯃꯤ ꯌꯥꯝ, ꯉꯁꯤꯒꯤ ꯕꯦꯠꯁꯤ ꯈꯛꯇ ꯅꯠꯇꯦ, ꯃꯤ ꯌꯥꯝ ꯕꯦꯠꯁ ꯀꯌꯥ ꯑꯃ ꯂꯩꯔꯦ꯫ ꯁꯤ ꯂꯩꯕꯁꯤꯗ ꯑꯩꯅ ꯃꯅꯤꯂꯩꯃ, ꯁꯤꯡꯒꯜ ꯄꯔꯁꯟꯗ ꯃꯅꯤꯂꯩꯃꯗ ꯑꯩꯅ ꯍꯪꯉꯤꯁꯦ, ꯀꯥꯟꯅꯔꯦꯗꯤ ꯈꯪꯉꯦꯕ꯫ ꯑꯣꯀꯦ, ꯃꯌꯥꯝꯅꯗꯤ ꯍꯥꯏꯔꯦ ꯀꯥꯟꯅꯔꯦ꯫ ꯏꯚꯟ ꯀꯅꯥꯒꯨꯝꯕꯅ ꯍꯥꯏꯔꯦ 10 ꯇꯥꯏꯝ, ꯃꯅꯤꯂꯩꯃꯅꯁꯨ ꯍꯥꯏꯔꯦ 10 ꯇꯥꯏꯝꯁ ꯕꯦꯇꯔ, 10 ꯇꯥꯏꯝꯁ ꯑꯦꯛꯁꯄꯦꯛ ꯇꯧꯕꯗꯒꯤ ꯔꯤꯖꯜꯠꯁꯦ ꯀꯩꯅꯣ ꯇꯧꯔꯦ ꯍꯥꯏ꯫ ꯕꯠ ꯑꯩꯅ ꯍꯧꯖꯤꯛ ꯍꯪꯗꯣꯏ ꯀꯣꯏꯁꯟꯁꯤꯅ, ꯃꯅꯤꯂꯩꯃꯅ ꯁꯤꯒꯤ ꯄꯣꯠꯁꯦ ꯃꯅꯤꯂꯩꯃꯅ ꯍꯧꯖꯤꯛ ꯑꯄ꯭ꯂꯥꯏ ꯇꯧꯔꯒꯦ ꯍꯥꯏꯅ ꯈꯟꯕꯤꯕ꯭ꯔꯥ, ꯅꯠꯇ꯭ꯔꯒꯅ ꯊꯝꯖꯤꯟꯒꯦꯅ ꯈꯟꯕ꯭ꯔꯥ, ꯅꯠꯇ꯭ꯔꯒꯅ ꯀꯩꯅꯣ ꯇꯧꯔꯒꯦꯅ ꯊꯝꯕ꯭ꯔꯥ? ꯍꯥꯏꯕꯗꯤ ꯑꯁꯦꯡꯕꯅꯦ ꯑꯩ ꯍꯥꯏꯗꯤ, ꯍꯥꯏꯕꯗꯤ ꯁꯤ ꯑꯄ꯭ꯂꯥꯏ ꯇꯧꯔꯒ ꯁꯤꯒꯤ ꯐꯣꯔꯃꯨꯂꯥꯁꯦ ꯄꯥꯜꯂꯒ ꯑꯩ ꯔꯤꯖꯜꯠ ꯖꯦꯅꯦꯔꯦꯠ ꯇꯧꯅꯕ ꯍꯣꯠꯅꯔꯒꯦꯅ ꯈꯟꯕ꯭ꯔꯥ, ꯅꯠꯇ꯭ꯔꯒꯅ ꯁ꯭ꯇꯤꯜ ꯀꯟꯐ꯭ꯌꯨꯁ ꯂꯩꯔꯤꯕ꯭ꯔꯥ ꯍꯥꯏꯕ ꯄꯣꯠꯇꯣ ꯑꯗꯨꯝꯇꯪ ꯍꯥꯏꯕꯤꯔꯣ꯫ ꯁ꯭ꯇꯤꯜ ꯀꯟꯐ꯭ꯌꯨꯁꯃꯛꯇꯤ ꯑꯩꯉꯣꯟꯗ ꯑꯗꯨꯒꯤ ꯀꯟꯐ꯭ꯌꯨꯁꯇꯤ ꯂꯩꯇ꯭ꯔꯦꯀꯣ꯫ ꯑꯦꯄ꯭ꯂꯥꯏ ꯇꯧꯕꯁꯦ ꯇꯁꯦꯡꯅ ꯑꯩꯁꯦ ꯍꯧꯖꯤꯛ ꯀꯟꯇꯦꯟ ꯁꯦꯝꯕꯁꯦ, ꯀꯟꯇꯦꯟꯗꯣ ꯍꯧꯖꯤꯛ ꯄ꯭ꯔꯣꯁꯦꯁ ꯌꯥꯝ ꯀꯟꯅ ꯇꯧꯔꯤꯕꯀꯣ꯫ ꯀꯟꯇꯦꯟ ꯑꯅꯤꯃꯨꯛꯇꯤ ꯑꯗꯨꯝ ꯂꯩꯔꯦ ꯍꯧꯖꯤꯛꯁꯦ, ꯑꯩꯉꯣꯟꯗ ꯑꯗꯨꯝ ꯁꯦꯝꯃꯒꯁꯨ ꯂꯩꯕ ꯍꯥꯏꯇꯥꯔꯦ꯫ ꯑꯩꯅ ꯑꯗꯨꯒ ꯀꯩꯅꯣ ꯇꯧꯗ꯭ꯔꯤꯕ, ꯍꯥꯏꯗꯤ ꯇꯣꯉꯥꯟꯅ ꯃꯍꯩ ꯈꯔ ꯈꯇꯪ ꯁꯦꯝꯗꯣꯛ ꯁꯦꯝꯖꯤꯟ ꯇꯧꯕꯒꯤ ꯂꯩꯔꯤꯕ꯫ ꯑꯗꯨꯅ ꯑꯣꯟꯒꯣꯌꯤꯡ ꯄ꯭ꯔꯣꯁꯦꯁ ꯑꯣꯏꯅ ꯑꯗꯨꯃꯥꯏꯅ ꯂꯩꯔꯦꯕ꯫ ꯀ꯭ꯂꯦꯔꯤꯇꯤ ꯂꯩꯇꯕ ꯈꯣꯠꯇꯕ ꯑꯗꯨꯃꯛꯇꯤ ꯇꯁꯦꯡꯅ ꯑꯗꯨꯕꯨꯗꯤ ꯂꯩꯇ꯭ꯔꯦ ꯍꯧꯖꯤꯛ ꯑꯩꯉꯣꯟꯗ ꯇꯁꯦꯡꯅ ꯑꯗꯨꯃꯗꯤ꯫ Okay. Nice, nice. Thank you very much. Thank you, ꯃꯅꯤꯂꯩꯃ꯫ ꯌꯥꯝꯅ ꯐꯖꯕ ꯀꯩꯅꯣꯅꯤꯀꯣ, ꯍꯥꯏꯕꯗꯤ ꯌꯥꯝꯅ ꯚꯦꯂꯨ ꯑꯣꯏ ꯑꯩꯉꯣꯟꯗꯁꯨ꯫ ꯁꯨꯃꯥꯏꯅ ꯑꯩꯅ ꯁꯤ ꯍꯪꯉꯤꯁꯦ ꯑꯇꯩ ꯀꯩꯁꯨꯒꯤ ꯑꯣꯟꯂꯤ ꯇꯦꯁꯇꯤꯃꯣꯅꯤꯌꯦꯜ ꯈꯛꯇꯒꯤ ꯅꯠꯇꯦ, ꯑꯩꯁꯨ ꯇꯁꯦꯡꯅ ꯈꯪꯅꯤꯡꯉꯦ ꯃꯌꯥꯝꯗꯒꯤ, ꯃꯌꯥꯝꯅ ꯀꯔꯤ ꯐꯥꯎꯔꯤꯒꯦ꯫ ꯇꯁꯦꯡꯅ ꯁꯤ ꯑꯩꯒꯤꯗꯤ ꯑꯗꯨꯝ ꯑꯩ ꯃꯌꯥꯝꯗ ꯍꯥꯏꯁꯤꯅꯦ, ꯀꯩꯅꯣ ꯇꯧꯔꯗꯤ ꯀꯥꯟꯅꯗ꯭ꯔꯗꯤ ꯀꯥꯟꯅꯗꯦ ꯍꯥꯏꯕꯁꯦ ꯍꯥꯏꯒꯗꯕꯅꯤꯀꯣ, ꯑꯣꯅꯦꯁ ꯑꯣꯏꯅ, ꯍꯥꯏꯕꯗꯤ ꯏꯁꯥꯅ ꯏꯁꯥ ꯑꯣꯅꯦꯁ ꯑꯣꯏ, ꯀꯥꯟꯅꯔꯒꯅ ꯀꯥꯟꯅꯩ, ꯀꯥꯟꯅꯗ꯭ꯔꯒꯅ ꯀꯥꯟꯅꯗꯦ ꯍꯥꯏꯕꯗꯣ꯫ ꯑꯗꯣ ꯁꯨꯃꯥꯏꯅ ꯊꯝꯕꯤꯔꯛꯄꯒꯤꯗꯃꯛꯇ ꯇꯁꯦꯡꯅ ꯀꯥꯟꯅꯔꯦꯅ ꯈꯟꯖꯩꯀꯣ꯫ So thank you very much, ꯃꯅꯤꯂꯩꯃ꯫